ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯁ꯭ꯀꯨꯜ ꯂꯝꯕꯤꯗ ꯚꯨꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ, ꯁ꯭ꯀꯨꯜ ꯂꯝꯕꯤꯗ ꯚꯨꯠ꯫ ꯅꯨꯃꯤꯠꯇꯨ ꯊꯥꯡꯖ ꯅꯨꯃꯤꯠꯅꯤ꯫ ꯗꯕꯨꯡꯗꯨ ꯁ꯭ꯀꯨꯜ ꯆꯠꯅꯤꯡꯗꯦ ꯍꯥꯏꯗꯨꯅ ꯃꯃꯥꯗ ꯌꯥꯝꯅ ꯀꯟꯅ ꯍꯥꯏꯔꯤ꯫ ꯃꯁꯥꯁꯨ ꯀꯌꯥ ꯅꯨꯡꯉꯥꯏꯇꯦ, ꯂꯥꯏꯍꯧ ꯍꯧꯕꯒꯨꯝ ꯇꯧꯏ ꯍꯥꯏꯗꯨꯅ ꯃꯃꯥꯗ ꯗꯕꯨꯡꯅ ꯌꯥꯝꯅ ꯀꯟꯅ ꯍꯥꯏꯔꯤ꯫ ꯑꯗꯨꯕꯨ ꯗꯕꯨꯡꯒꯤ ꯃꯃꯥ ꯁꯣꯕꯤꯇꯥꯅ ꯍꯌꯦꯡꯗꯤ ꯁ꯭ꯀꯨꯜ ꯁꯨꯇꯤ ꯂꯩꯔꯕꯅꯤꯅ ꯁ꯭ꯀꯨꯜꯁꯨ ꯀꯥꯔꯣꯏꯗꯕꯅꯤ, ꯑꯗꯨꯅ ꯉꯁꯤꯇꯪꯗꯤ ꯀꯥꯊꯣꯛꯂꯨꯔꯣ ꯍꯥꯏꯕꯗꯒꯤ ꯗꯕꯨꯡꯗꯣ ꯍꯣꯏ ꯍꯥꯏꯗꯨꯅ ꯃꯍꯥꯛ ꯃꯃꯥꯟꯅꯕꯁꯤꯡꯒ ꯄꯨꯟꯅ ꯁ꯭ꯀꯨꯜ ꯀꯥꯔꯛꯈꯤ꯫ ꯃꯍꯥꯛꯅ ꯁ꯭ꯀꯨꯜ ꯀꯥꯔꯛꯄ ꯑꯗꯨꯗ ꯃꯍꯥꯛꯀꯤ ꯁ꯭ꯀꯨꯜ ꯑꯗꯨ ꯌꯧꯔꯝꯗꯥꯏꯗ ꯗꯕꯨꯡꯒꯤ ꯃꯁꯥꯗꯣ ꯌꯥꯝꯅ ꯀꯥ ꯍꯦꯟꯅ ꯅꯨꯡꯉꯥꯏꯔꯛꯇ꯭ꯔꯦ꯫ ꯑꯗꯨꯕꯨ ꯁ꯭ꯀꯨꯜ ꯐꯥꯎꯕꯗꯤ ꯌꯧꯁꯤꯜꯂꯨꯔꯒꯦ ꯈꯜꯂꯗꯨꯅ ꯗꯕꯨꯡꯗꯣ ꯃꯃꯥꯟꯅꯕꯁꯤꯡ ꯑꯗꯨꯒ ꯂꯣꯏꯅꯅ ꯁ꯭ꯀꯨꯜ ꯐꯥꯎꯕꯗꯤ ꯌꯧꯔꯛꯂꯦ꯫ ꯃꯇꯝꯗꯤ ꯑꯁꯨꯝ ꯑꯁꯨꯝ ꯍꯧꯈꯤꯕꯅ ꯐꯥꯔꯁ ꯄꯦꯔꯣꯗꯇꯒꯤꯅ ꯁꯦꯀꯦꯟ ꯄꯦꯔꯣꯗ ꯌꯧꯁꯤꯟꯈ꯭ꯔꯦ꯫ ꯑꯗꯨꯕꯨ ꯗꯕꯨꯡꯗꯤ ꯃꯁꯥꯗꯣ ꯅꯨꯡꯉꯥꯏꯇꯕ ꯑꯁꯨꯝ ꯑꯁꯨꯝ ꯍꯦꯟꯖꯜꯂꯛꯂꯦ꯫ ꯍꯥꯏꯅꯤꯡ ꯍꯔꯥꯎꯗꯕ, ꯃꯁꯥꯗꯣ ꯂꯥꯏꯍꯧ ꯍꯧꯕ, ꯃꯔꯝ ꯆꯥꯗꯅ ꯅꯤꯡꯊꯝ ꯆꯟꯕ ꯆꯤꯡꯕ ꯃꯊꯪ ꯃꯊꯪ ꯍꯧꯔꯛꯂꯦ꯫ ꯃꯇꯝ ꯑꯗꯨꯗ ꯗꯕꯨꯡꯒꯤ ꯃꯁꯥ ꯅꯨꯡꯉꯥꯏꯇꯕꯗꯣ ꯀ꯭ꯂꯥꯁ ꯑꯗꯨꯗ ꯂꯥꯏꯔꯤꯛ ꯇꯥꯛꯄꯒꯤ ꯆꯪꯉꯛꯂꯤꯕ ꯑꯣꯖꯥ ꯑꯃꯅ ꯈꯪꯉꯛꯄꯗꯒꯤ ꯗꯕꯨꯡꯕꯨ ꯌꯨꯝꯗ ꯍꯟꯈꯤꯅꯅꯕꯒꯤꯗꯃꯛꯇ ꯍꯥꯏꯔꯤ꯫ ꯃꯇꯝ ꯑꯗꯨꯗ ꯗꯕꯨꯡꯁꯦ ꯀ꯭ꯂꯥꯁ 6 ꯀꯥꯔꯕꯅꯤ꯫ ꯃꯇꯝ ꯑꯗꯨꯗ ꯑꯣꯖꯥꯁꯤꯡ ꯑꯗꯨꯅ "ꯅꯪꯕꯨ ꯌꯨꯝꯗ ꯅꯇꯣꯝꯇ ꯍꯟꯕ ꯉꯝꯒꯗ꯭ꯔꯥ?" ꯍꯥꯏꯗꯨꯅ ꯍꯪꯉꯤ꯫ ꯃꯗꯨꯗ ꯗꯕꯨꯡꯅ "ꯍꯣꯏ, ꯉꯝꯒꯅꯤ" ꯍꯥꯏꯗꯨꯅ ꯈꯨꯝꯕꯗꯒꯤ, "ꯐꯔꯦ, ꯐꯔꯦ, ꯑꯗꯨ ꯑꯣꯏꯔꯕꯗꯤ ꯌꯨꯝ ꯌꯧꯅꯅꯕ ꯆꯠꯂꯣ" ꯍꯥꯏꯅꯔꯗꯨꯅ ꯗꯕꯨꯡꯗꯣ ꯃꯌꯨꯝ ꯌꯧꯅ ꯃꯣꯜꯂꯤ ꯃꯣꯜꯂꯤ ꯑꯁꯨꯝ ꯂꯥꯛꯏ꯫ ꯑꯁꯣꯝꯗꯅ ꯗꯕꯨꯡꯒꯤ ꯃꯃꯥ ꯁꯨꯕꯤꯇꯥꯗꯣ ꯃꯁꯥꯗꯣ ꯀꯔꯤꯅꯣꯝ ꯏꯇꯧ ꯇꯧꯏ꯫ ꯇꯨꯐꯛ ꯇꯨꯐꯥꯏ ꯆꯟꯕ, ꯄꯥꯝꯕꯣꯝ ꯌꯥꯝꯅ ꯆꯣꯡꯕ ꯀꯌꯥ ꯑꯃ ꯇꯧꯔꯛꯂꯤ꯫ ꯑꯗꯨꯝꯅ ꯇꯧꯔꯛꯄꯗꯨꯗ ꯁꯨꯕꯤꯇꯥꯅ ꯃꯍꯥꯛꯀꯤ ꯃꯄꯨꯔꯣꯏꯕ ꯒꯨꯅꯥꯗ, "ꯀꯔꯤꯅꯣ ꯉꯁꯤꯁꯤꯕꯨ? ꯑꯩꯕꯨ ꯉꯍꯥꯟꯈꯩꯒ ꯏꯃꯥꯟ ꯃꯥꯟꯅꯗꯦ꯫ ꯅꯆꯥꯅꯨꯄꯥꯗꯨꯁꯨ ꯃꯁꯥ ꯉꯝꯗꯦꯗꯅ ꯍꯥꯏꯔꯝꯕꯅꯤ꯫ ꯑꯩꯁꯨ ꯍꯌꯦꯡ ꯅꯣꯡꯃꯥꯏꯖꯤꯡꯅꯤ ꯍꯥꯏꯕꯗꯨꯗ ꯑꯗꯨꯝ ꯆꯠꯂꯨꯔꯣ ꯍꯥꯏꯗꯅ ꯊꯥꯗꯣꯛꯈ꯭ꯔꯕꯅꯤ꯫ ꯑꯗꯨꯝꯅ ꯋꯥꯔꯤ ꯁꯥꯟꯅꯔꯤꯉꯩ ꯒꯨꯅꯥꯒꯤ ꯐꯣꯟꯗ ꯀꯣꯜ ꯑꯃ ꯂꯥꯛꯈꯤ꯫ ꯃꯇꯝꯗꯣ ꯄꯨꯡ 12 ꯈꯔ ꯍꯦꯜꯂꯕꯅꯤ꯫ ꯃꯇꯝ ꯑꯗꯨꯗ ꯒꯨꯅꯥꯅ ꯐꯣꯟ ꯑꯗꯣ ꯋꯥꯈꯠꯇꯨꯅ, "ꯍꯜꯂꯣ, ꯀꯅꯥ ꯑꯣꯏꯔꯕꯅꯣ?" ꯍꯥꯏꯗꯨꯅ ꯍꯪꯉꯤ꯫ ꯃꯇꯝ ꯑꯗꯨꯗ ꯒꯨꯅꯥꯒꯤ ꯐꯣꯟ ꯑꯗꯨꯗ ꯅꯤꯄꯥ ꯑꯃꯅ, "ꯃꯁꯤꯗ ꯁ꯭ꯀꯨꯜꯒꯤ ꯁꯥꯇ꯭ꯔ ꯑꯃꯒꯤ ꯕꯦꯒ ꯂꯩꯔꯝꯂꯦ꯫ ꯕꯦꯒ ꯑꯁꯤꯗ ꯃꯍꯥꯛꯀꯤ ꯑꯥꯏ ꯀꯥꯔꯗ ꯌꯥꯎꯔꯤ꯫ ꯁ꯭ꯀꯨꯜꯒꯤ ꯄ꯭ꯔꯤꯟꯁꯤꯄꯥꯜꯗꯁꯨ ꯆꯠꯇꯨꯅ ꯍꯥꯏꯔꯨꯔꯦ꯫ ꯑꯩ ꯁ꯭ꯀꯨꯜꯒꯤ ꯄ꯭ꯔꯤꯟꯁꯤꯄꯥꯜꯅꯤ꯫ ꯅꯪꯒꯤ ꯅꯆꯥꯅꯨꯄꯥ ꯑꯗꯨ ꯍꯧꯖꯤꯛ ꯐꯥꯎꯕ ꯌꯨꯝꯗ ꯌꯧꯔꯛꯇ꯭ꯔꯤꯕ꯭ꯔꯥ?" ꯍꯥꯏꯗꯨꯅ ꯍꯪꯉꯛꯏ꯫ ꯋꯥꯐꯝ ꯑꯗꯨ ꯇꯥꯕꯗ ꯒꯨꯅꯥ ꯁ꯭ꯋꯥꯏ ꯂꯥꯎꯏ꯫ "ꯍꯧꯖꯤꯛ ꯐꯥꯎꯕ ꯑꯩꯒꯤ ꯏꯆꯥꯅꯨꯄꯥꯗꯣ ꯌꯨꯝꯗ ꯍꯜꯂꯛꯇ꯭ꯔꯤ" ꯍꯥꯏꯗꯨꯅ ꯈꯨꯝꯃꯤ꯫ ꯑꯗꯨꯒ "ꯀꯔꯤꯒꯤꯗꯃꯛꯇ ꯁ꯭ꯀꯨꯜꯗꯒꯤ ꯑꯉꯥꯡ ꯑꯗꯣ ꯊꯥꯗꯣꯛꯈ꯭ꯔꯤꯕꯅꯣ?" ꯍꯥꯏꯗꯨꯅꯁꯨ ꯒꯨꯅꯥꯅ ꯁꯥꯎꯗꯨꯅ ꯆꯩꯔꯤ꯫ ꯃꯇꯝ ꯑꯗꯨꯗ ꯄ꯭ꯔꯤꯟꯁꯤꯄꯥꯜ ꯑꯗꯨꯅ ꯑꯉꯥꯡ ꯑꯗꯣ ꯃꯁꯥ ꯅꯨꯡꯉꯥꯏꯔꯛꯇ꯭ꯔꯦ ꯍꯥꯏꯕꯗꯒꯤ ꯌꯨꯝꯗ ꯄꯣꯊꯥꯔꯨꯔꯣ ꯍꯥꯏꯗꯨꯅ ꯊꯥꯈꯤꯕꯅꯤ ꯍꯥꯏꯗꯨꯅ ꯈꯨꯝꯃꯛꯂꯤ꯫ ꯋꯥꯐꯝ ꯑꯗꯨ ꯇꯥꯕꯗ ꯒꯨꯅꯥꯅ ꯑꯗꯨ ꯑꯣꯏꯔꯒꯁꯨ ꯑꯀꯟꯕ ꯑꯉꯥꯡ ꯑꯃꯒ ꯂꯣꯏꯅꯅ ꯊꯥꯕꯤꯔꯛꯄꯁꯨ ꯃꯌꯥꯏ, ꯅꯠꯇ꯭ꯔꯒꯅ ꯑꯣꯖꯥꯁꯤꯡꯅ ꯑꯩꯉꯣꯟꯗ ꯄꯥꯎ ꯄꯤꯕꯤꯔꯛꯄꯁꯨ ꯌꯥꯏ ꯍꯥꯏꯗꯨꯅ ꯋꯥꯔꯤ ꯁꯥꯟꯅꯔꯕ ꯃꯇꯨꯡꯗ ꯍꯧꯖꯤꯛ ꯑꯉꯥꯡ ꯑꯗꯣ ꯊꯤꯅꯕꯒꯤꯗꯃꯛꯇ ꯁꯣꯕꯤꯇꯥ, ꯒꯨꯅꯥ ꯃꯈꯣꯏ ꯑꯅꯤ ꯁ꯭ꯀꯨꯜ ꯂꯣꯝꯗ ꯂꯥꯛꯂꯤ꯫ ꯁ꯭ꯀꯨꯜ ꯌꯧꯔꯕꯗ ꯑꯣꯖꯥꯁꯤꯡ ꯑꯗꯨꯒ ꯄꯨꯟꯅ ꯗꯥꯕꯨꯡꯕꯨ ꯊꯤꯕ ꯍꯧꯔꯛꯏ꯫ ꯗꯥꯕꯨꯡꯒꯤ ꯈꯥꯎ ꯑꯗꯨꯅ ꯂꯩꯔꯝꯃꯤ ꯍꯥꯏꯔꯤꯕ ꯃꯐꯝ ꯑꯗꯨꯋꯥꯏꯗ ꯃꯈꯣꯏꯅ ꯆꯥꯏꯊꯣꯛꯇꯨꯅ ꯊꯤꯔꯤ, ꯑꯗꯨꯒ ꯈꯥꯎ ꯑꯗꯨꯕꯨ ꯊꯦꯡꯅꯔꯛꯄ ꯅꯤꯄꯥ ꯑꯗꯨꯅꯁꯨ ꯌꯥꯝꯅ ꯀꯟꯅ ꯊꯤꯔꯤ꯫ ꯃꯇꯧ ꯑꯁꯨꯝꯅ ꯃꯈꯣꯏ ꯈꯖꯤꯛ ꯈꯖꯤꯛꯇꯒꯤ ꯐꯅ ꯌꯥꯝꯈꯠꯂꯛꯂꯤ꯫ ꯑꯉꯥꯡ ꯑꯃ ꯃꯥꯡꯈ꯭ꯔꯦ ꯍꯥꯏꯗꯨꯅ ꯃꯈꯣꯏ ꯃꯌꯥꯝ ꯆꯪꯗꯨꯅ ꯊꯤꯅꯔꯛꯏ꯫ ꯃꯈꯣꯏ ꯈꯔꯅ ꯍꯥꯏꯔꯤꯕꯅ ꯃꯍꯥꯛꯅ ꯂꯝꯕꯤꯗ ꯂꯥꯛꯄ ꯃꯇꯝꯗ ꯀꯅꯥꯒꯨꯝꯕ ꯃꯤꯑꯣꯏꯁꯤꯡꯅ ꯃꯍꯥꯛꯄꯨ ꯐꯥꯗꯨꯅ ꯄꯨꯔꯝꯂꯒꯅꯤ ꯍꯥꯏꯗꯨꯅ ꯋꯥꯔꯤ ꯁꯥꯟꯅꯔꯤ꯫ ꯑꯗꯨꯃꯛꯄꯨ ꯑꯉꯥꯡ ꯑꯗꯨ ꯐꯥꯈꯤꯕ ꯃꯇꯝꯗ ꯂꯥꯏꯔꯤꯛ ꯈꯥꯎ ꯑꯁꯤꯗꯤ ꯍꯨꯟꯗꯣꯛꯂꯝꯂꯣꯏ ꯍꯥꯏꯗꯨꯅ ꯋꯥꯔꯤ ꯁꯥꯟꯅꯔꯤ꯫ ꯑꯗꯨꯝꯅ ꯃꯈꯣꯏ ꯃꯌꯥꯝꯗꯣ ꯉꯥꯡꯅ ꯉꯥꯡꯅꯗꯨꯅ ꯑꯁꯨꯝ ꯊꯤꯔꯛꯄꯅ ꯍꯧꯖꯤꯛ ꯗꯥꯕꯨꯡꯗꯣ ꯅꯨꯡꯊꯤꯜꯒꯤ ꯄꯨꯡ 3 ꯍꯦꯜꯂꯛꯂꯕ ꯐꯥꯎꯕꯗ ꯊꯤꯕ ꯐꯪꯗ꯭ꯔꯦ꯫ ꯇꯧꯕꯇꯕꯨ ꯃꯐꯝ ꯑꯗꯨꯗꯒꯤ ꯈꯔ ꯆꯠꯂꯒ ꯌꯥꯝꯅ ꯂꯥꯞꯇꯕꯤꯗ ꯆꯤꯡ ꯑꯃ ꯂꯩ꯫ ꯆꯤꯡ ꯑꯗꯨꯒꯤ ꯆꯤꯡꯈꯣꯡꯁꯤꯡ ꯑꯗꯨꯗꯤ ꯌꯥꯝꯅ ꯁꯨꯁꯣꯡꯕ, ꯑꯗꯨꯒ ꯆꯤꯡ ꯑꯗꯨꯒꯤ ꯍꯦꯛ ꯃꯅꯥꯛ ꯋꯥꯏꯗꯅ ꯂꯣꯛ ꯑꯣꯏ ꯇꯨꯔꯦꯜ ꯑꯣꯏ ꯇꯧꯕ ꯃꯐꯝ ꯑꯃꯁꯨ ꯆꯦꯜꯂꯤ꯫ ꯍꯥꯏꯔꯤꯕ ꯃꯐꯝ ꯑꯗꯨꯗꯒꯤꯗꯤ ꯁꯣꯡꯂ ꯁꯣꯡꯂꯕ ꯅꯥꯔꯛ ꯃꯣꯡꯁꯣꯡ ꯀꯌꯥ ꯑꯃ ꯂꯩꯈ꯭ꯔꯕꯅꯤ꯫ ꯉꯍꯥꯟꯋꯥꯏꯒꯤ ꯃꯇꯝꯗ ꯑꯉꯥꯡꯁꯤꯡ ꯃꯥꯡꯈꯤꯕꯁꯤꯡ ꯑꯁꯦ ꯆꯤꯡ ꯑꯗꯨꯒꯤ ꯂꯝꯕꯤꯔꯣꯝꯗ ꯍꯦꯛ ꯍꯦꯛ ꯆꯠꯇꯨꯅ ꯂꯩꯔꯝꯃꯤ ꯍꯥꯏꯕ ꯃꯈꯣꯏꯅꯁꯨ ꯈꯪꯗꯨꯅ ꯂꯩꯔꯤꯕꯅꯤ꯫ ꯃꯔꯝ ꯑꯗꯨꯅ ꯆꯤꯡ ꯂꯝꯕꯤ ꯑꯗꯣꯝꯗꯒ ꯆꯠꯈꯤꯕ ꯖꯥꯠꯂꯥ ꯍꯥꯏꯗꯨꯅ ꯃꯌꯥꯝꯁꯤꯡ ꯑꯗꯣ ꯆꯤꯡ ꯂꯩꯔꯤꯕ ꯑꯗꯣꯝꯗ ꯑꯣꯏꯅ ꯊꯤꯔꯛꯂꯤ꯫ ꯍꯥꯏꯔꯤꯕ ꯆꯤꯡ ꯑꯁꯤꯗꯒꯤꯗꯤ ꯆꯤꯡ ꯃꯊꯪ ꯃꯊꯪ ꯂꯩꯈ꯭ꯔꯕꯅꯤ꯫ ꯑꯗꯨꯒ ꯆꯤꯡ ꯂꯝꯕꯤ ꯑꯁꯤꯁꯨ ꯎꯃꯪ ꯑꯃꯒꯨꯝꯅ ꯏꯁꯨꯛ ꯁꯨꯛꯏ꯫ ꯑꯁꯨꯝ ꯗꯥꯕꯨꯡꯕꯨ ꯊꯤꯕ ꯂꯥꯛꯂꯤꯕ ꯃꯤꯑꯣꯏꯁꯤꯡ ꯑꯗꯨꯅ ꯗꯥꯕꯨꯡꯕꯨ ꯑꯁꯨꯝ ꯊꯤꯔꯛꯄꯗ ꯗꯥꯕꯨꯡꯒꯤ ꯈꯣꯡꯎꯞꯁꯤꯡ ꯊꯦꯡꯅꯈꯤ꯫ ꯗꯥꯕꯨꯡꯒꯤ ꯈꯣꯡꯎꯞ ꯊꯦꯡꯅꯔꯛꯄ ꯑꯗꯨꯗ ꯃꯌꯥꯝꯅꯁꯨ ꯈꯪꯂꯦ, ꯆꯤꯡ ꯂꯝꯕꯤ ꯑꯁꯣꯝꯗ ꯃꯍꯥꯛ ꯁꯣꯏꯗꯅ ꯆꯠꯂꯝꯂꯒꯅꯤ ꯍꯥꯏꯕꯁꯤ꯫ ꯁꯣꯝꯗꯗꯤ ꯁꯣꯕꯤꯇꯥ ꯃꯊꯃꯣꯏ ꯑꯗꯣ ꯄꯥꯈꯠꯆꯅ ꯀꯞꯂꯛꯂꯤ꯫ ꯑꯉꯥꯡ ꯑꯗꯨꯅ ꯉꯁꯤ ꯑꯁꯦ ꯃꯁꯥ ꯅꯨꯡꯉꯥꯏꯇꯦ, ꯁ꯭ꯀꯨꯜ ꯆꯠꯂꯔꯣꯏꯒꯦ ꯍꯥꯏꯕꯅꯤ, ꯑꯗꯨꯕꯨ ꯑꯩꯅ ꯅꯝꯗꯨꯅ ꯊꯥꯈꯤꯕꯅꯤ ꯍꯥꯏꯗꯨꯅ ꯃꯍꯥꯛ ꯑꯗꯣ ꯇꯦꯡꯊꯥꯅ ꯑꯣꯏꯅ ꯀꯞꯂꯤ꯫ ꯃꯁꯤꯗꯒꯤꯗꯤ ꯃꯈꯣꯏ ꯈꯔꯅ ꯑꯉꯥꯡ ꯑꯗꯣ ꯅꯨꯃꯤꯠ ꯇꯥꯗ꯭ꯔꯤ ꯐꯥꯎꯕꯒꯤ ꯃꯅꯨꯡꯗ ꯐꯪꯅꯅꯕ ꯊꯤꯍꯧꯁꯤ, ꯅꯠꯇ꯭ꯔꯕꯗꯤ ꯃꯍꯥꯛ ꯁꯣꯏꯗꯅ ꯃꯐꯝ ꯃꯔꯥꯡ ꯈꯪꯈꯤꯗꯕ ꯇꯥꯔꯦ꯫ ꯃꯥꯏꯕ ꯑꯃ ꯍꯥꯟꯅ ꯀꯧꯁꯤ, ꯃꯗꯣ ꯂꯥꯏꯅ ꯆꯦꯟꯕ ꯃꯥꯜꯂꯤ ꯍꯥꯏꯔꯛꯄꯗꯒꯤ ꯁꯣꯕꯤꯇꯥꯒꯤ ꯃꯄꯨꯔꯣꯏꯕ ꯒꯨꯅꯅ ꯑꯃꯥꯏꯕ ꯑꯃ ꯀꯧꯕ ꯆꯠꯈ꯭ꯔꯦ꯫ ꯃꯁꯤꯗꯒꯤꯗꯤ ꯑꯃꯥꯏꯕ ꯃꯪꯒꯤ ꯄꯨꯗꯨꯅ ꯂꯥꯛꯂꯤ꯫ ꯃꯇꯝꯗꯣ ꯅꯨꯡꯊꯤꯜ ꯅꯨꯃꯤꯗꯥꯡ ꯋꯥꯏꯔꯝ ꯄꯨꯡ 4 ꯇꯥꯁꯤꯜꯂꯛꯂꯕꯅꯤ꯫ ꯃꯁꯤꯗꯒꯤꯗꯤ ꯑꯃꯥꯏꯕ ꯃꯪꯒꯤꯅ ꯂꯩꯋꯥ ꯃꯟꯇ꯭ꯔ ꯈꯔ ꯁꯣꯟꯗꯨꯅ ꯃꯥꯒꯤ ꯍꯩꯖ ꯍꯩꯖꯕ ꯂꯩꯋꯥꯁꯤꯡ ꯄꯨꯊꯣꯛꯇꯨꯅ ꯃꯊꯪ ꯃꯊꯪ ꯌꯦꯡꯂꯛꯄꯗ ꯍꯧꯖꯤꯛꯇꯤ ꯈꯪꯂꯦ, ꯑꯉꯥꯡ ꯑꯁꯦ ꯇꯤꯟꯃꯨ ꯂꯥꯏꯃꯨ ꯑꯃꯅ ꯆꯦꯜꯂꯦ ꯍꯥꯏꯕꯁꯤ꯫ ꯋꯥꯐꯝ ꯑꯗꯨ ꯇꯥꯕꯗ ꯁꯣꯕꯤꯇꯥꯗꯤ ꯄꯥꯈꯠꯄꯅ ꯂꯣꯏꯔꯦ꯫ ꯃꯁꯤꯗꯒꯤꯗꯤ ꯁꯣꯕꯤꯇꯥꯅ ꯑꯉꯥꯡ ꯑꯗꯣ ꯑꯩꯅ ꯁ꯭ꯀꯨꯜ ꯆꯠꯈꯤꯅꯨ ꯍꯥꯏꯗꯨꯅ ꯈꯥꯝꯂꯝꯂꯕꯗꯤ ꯉꯁꯤꯒꯤ ꯊꯧꯗꯣꯛ ꯑꯁꯦ ꯊꯣꯛꯂꯝꯂꯣꯏꯗꯕꯅꯤ, ꯏꯆꯥ ꯑꯗꯣ ꯁꯤꯒꯗꯧꯔꯤꯕ ꯖꯥꯠꯂꯥ ꯍꯥꯏꯗꯨꯅ ꯃꯁꯥꯗꯣ ꯄꯥꯈꯠꯄꯅ ꯂꯣꯏꯔꯕꯅꯤ꯫ ꯁꯣꯝꯗꯅ ꯃꯌꯥꯝ ꯆꯪꯗꯨꯅ ꯑꯃꯥꯏꯕ ꯃꯪꯒꯤꯅ ꯊꯤꯌꯨ ꯊꯤꯌꯨ ꯍꯥꯏꯕ ꯃꯐꯝ ꯈꯨꯗꯤꯡꯃꯛꯇ ꯆꯪ ꯆꯪꯗꯨꯅ ꯍꯣꯒꯥꯏꯗꯨꯅ ꯊꯤꯔꯛꯄꯅ ꯍꯧꯖꯤꯛꯇꯤ ꯃꯈꯣꯏꯅ ꯆꯪꯗꯕ ꯊꯤꯗꯕ ꯃꯐꯝ ꯂꯩꯁꯤꯜꯂꯛꯇ꯭ꯔꯦ꯫ ꯁꯣꯝꯗꯅ ꯗꯥꯕꯨꯡꯗꯣ ꯃꯍꯥꯛꯇꯤ ꯌꯥꯝꯅ ꯅꯨꯡꯉꯥꯏꯅ ꯆꯤꯡꯅꯨꯡ ꯑꯗꯨꯒꯤ ꯃꯅꯨꯡꯂꯣꯝꯗ ꯏꯁꯤꯡ ꯇꯥꯏ ꯇꯥꯏ ꯂꯩꯕ ꯃꯐꯝ ꯑꯃꯗ ꯃꯍꯥꯛꯇꯤ ꯁꯥꯟꯅꯗꯨꯅ ꯂꯩꯔꯤ꯫ ꯃꯍꯥꯛꯀꯤ ꯋꯥꯈꯜꯗꯗꯤ ꯃꯃꯥꯟꯅꯕꯁꯤꯡ ꯃꯌꯥꯝ ꯑꯃꯒ ꯁꯥꯟꯅꯔꯤꯕꯅꯤ ꯍꯥꯏꯗꯨꯅ ꯁꯥꯟꯅꯔꯤ꯫ ꯃꯇꯝ ꯑꯗꯨꯗ ꯗꯥꯕꯨꯡꯅ "ꯑꯩ ꯏꯁꯤꯡ ꯑꯗꯨꯗ ꯏꯔꯣꯏꯒꯦ ꯌꯦꯡꯉꯨꯀꯣ" ꯍꯥꯏꯗꯨꯅ ꯃꯍꯥꯛ ꯏꯁꯤꯡ ꯑꯗꯨꯗ ꯆꯕꯣꯡ ꯆꯕꯣꯡ ꯏꯔꯣꯏꯗꯨꯅ ꯁꯥꯟꯅꯔꯤ꯫ ꯏꯁꯤꯡ ꯑꯗꯣ ꯌꯥꯝꯅ ꯂꯨꯕ ꯅꯠꯇꯦ, ꯈꯣꯡꯖꯦꯡꯃꯨꯛꯇꯅꯤ ꯂꯨꯔꯤꯕ꯫ ꯃꯇꯝ ꯑꯗꯨꯗ ꯗꯥꯕꯨꯡꯗꯣ ꯂꯣꯛꯁꯨ ꯀꯥꯡꯈꯨ ꯈꯨꯔꯤ, ꯑꯗꯨꯒ ꯃꯇꯣꯝꯇꯁꯨ ꯄꯪꯅꯣꯛꯇ ꯅꯣꯛꯏ꯫ ꯁꯣꯝꯗꯅ ꯗꯥꯕꯨꯡꯒꯤ ꯃꯄꯥ ꯒꯨꯅꯥ, ꯑꯃꯥꯏꯕ ꯃꯪꯒꯤ ꯑꯗꯨꯒ ꯑꯇꯣꯞꯄ ꯃꯤꯑꯣꯏ ꯃꯌꯥꯝ ꯑꯃ ꯑꯣꯖꯥꯁꯤꯡꯒ ꯂꯣꯏꯅꯅ ꯑꯁꯨꯝ ꯊꯤꯔꯛꯄꯅ ꯍꯧꯖꯤꯛꯇꯤ ꯗꯥꯕꯨꯡꯅ ꯑꯔꯥꯞꯄꯗ ꯏꯁꯤꯡ ꯁꯥꯟꯅꯗꯨꯅ ꯂꯩꯔꯤꯕꯗꯣ ꯎꯔꯦ꯫ ꯃꯗꯨ ꯎꯕꯗꯒꯤ ꯃꯌꯥꯝ ꯆꯦꯟꯁꯤꯜꯂꯛꯇꯨꯅ ꯗꯥꯕꯨꯡꯕꯨ ꯀꯧꯔ ꯀꯧꯔꯗꯨꯅ ꯆꯪꯁꯤꯜꯂꯛꯏ꯫ ꯑꯗꯨꯝꯅ ꯆꯦꯟꯁꯤꯜꯂꯛꯄ ꯑꯗꯨꯗ ꯗꯥꯕꯨꯡꯗꯣ ꯀꯔꯤ ꯈꯜꯂꯨꯔꯕꯅꯣ ꯈꯪꯗꯦ, ꯃꯍꯥꯛ ꯏꯁꯤꯡ ꯑꯗꯨꯒꯤ ꯃꯔꯛꯇ ꯆꯕꯨꯛ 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 ꯑꯃꯨꯛ ꯆꯦꯟꯈ꯭ꯔꯒ ꯃꯐꯝ ꯈꯪꯗꯅ ꯑꯃꯨꯛ ꯃꯥꯡꯊꯣꯛꯈ꯭ꯔꯦ꯫ ꯃꯁꯤꯗꯒꯤꯗꯤ ꯑꯃꯥꯏꯕ ꯃꯪꯒꯤꯅ ꯃꯍꯥꯛꯉꯣꯟꯗ ꯑꯗꯨꯝꯅ ꯑꯐꯤꯡ ꯑꯐꯥꯏ ꯑꯣꯏꯅ ꯇꯥꯟꯅꯔꯕꯗꯤ ꯃꯍꯥꯛꯄꯨ ꯉꯁꯤꯒꯤ ꯑꯣꯏꯅ ꯊꯤꯕ ꯐꯪꯂꯔꯣꯏ꯫ ꯃꯔꯝ ꯑꯗꯨꯅ ꯃꯍꯥꯛ ꯁ꯭ꯋꯥꯏꯗ ꯁꯣꯏꯗꯅ ꯂꯣꯠꯂꯒ ꯂꯩꯔꯝꯒꯅꯤ꯫ ꯑꯗꯨꯅ ꯑꯩꯈꯣꯏꯅ ꯃꯍꯥꯛꯄꯨ ꯆꯥꯏꯊꯣꯛꯇꯨꯅ ꯀꯣꯏꯁꯤꯜꯂꯒ ꯊꯤꯒꯗꯕꯅꯤ꯫ ꯑꯗꯨꯒ ꯃꯌꯥꯝꯅ ꯈꯪꯒꯗꯕ ꯑꯃꯅ, ꯃꯍꯥꯛꯅꯗꯤ ꯑꯩꯈꯣꯏꯁꯦ ꯚꯨꯠ ꯄ꯭ꯔꯦꯠ ꯍꯤꯡꯆꯥꯕꯗꯧꯅ ꯎꯔꯤꯕꯅꯤ, ꯅꯠꯇ꯭ꯔꯒꯅ ꯃꯍꯥꯛꯄꯨ ꯍꯥꯠꯄ ꯂꯥꯛꯄ ꯅꯠꯇ꯭ꯔꯒꯅ ꯐꯨꯕ ꯂꯥꯛꯄ ꯃꯤꯑꯣꯏ ꯑꯃꯒꯨꯝꯅ ꯎꯔꯤꯕꯅꯤ꯫ ꯃꯔꯝ ꯑꯗꯨꯅ ꯃꯉꯣꯟꯗ ꯑꯩꯈꯣꯏꯅ ꯙꯝꯀꯥ ꯇꯧꯔꯨꯕ ꯌꯥꯕ ꯅꯠꯇꯦ ꯍꯥꯏꯗꯨꯅ ꯑꯃꯥꯏꯕ ꯃꯪꯒꯤꯅꯁꯨ ꯍꯥꯏꯔꯤ꯫ ꯃꯗꯨꯒꯤ ꯃꯇꯨꯡꯗ ꯑꯃꯥꯏꯕ ꯃꯪꯒꯤꯅ ꯑꯁꯨꯝ ꯑꯁꯨꯝ ꯃꯍꯥꯛꯅ ꯂꯥꯏꯂꯣꯟ ꯀꯌꯥ ꯁꯣꯟ ꯁꯣꯟꯗꯨꯅ ꯑꯁꯨꯝ ꯊꯤꯔꯛꯄꯗ, ꯎꯃꯪ ꯑꯗꯨꯒꯤ ꯖꯒꯥ ꯑꯃꯗ ꯗꯥꯕꯨꯡꯗꯣ ꯂꯩꯔꯦ ꯍꯥꯏꯕ ꯈꯪꯂꯦ꯫ ꯃꯁꯤꯗꯒꯤꯗꯤ ꯑꯃꯥꯏꯕ ꯃꯪꯒꯤꯅ ꯎꯁꯥ ꯈꯔ ꯊꯦꯛꯂꯒ ꯂꯩꯃꯥꯏꯗ ꯌꯨꯡꯉꯤ꯫ ꯑꯗꯨꯒꯤ ꯃꯇꯨꯡꯗ ꯎꯁꯥ ꯑꯗꯨꯒꯤ ꯃꯇꯣꯜ ꯋꯥꯏꯗ ꯎꯁꯥ ꯑꯃꯅ ꯑꯃꯨꯛ ꯐꯩꯔꯤ, ꯑꯗꯨꯒ ꯃꯍꯥꯛꯅ ꯂꯩꯋꯥ ꯈꯔ ꯁꯣꯟꯗꯨꯅ ꯐꯨ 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 ꯍꯥꯏꯗꯨꯅ ꯁꯨꯝ ꯀꯥꯝꯃꯤ꯫ ꯑꯗꯨꯝꯅ ꯀꯥꯝꯕ ꯑꯗꯨꯗ ꯆꯩ ꯑꯗꯣ ꯇꯞꯅ ꯇꯞꯅ ꯂꯩꯔꯤ꯫ ꯑꯗꯨꯝꯅ ꯆꯩ ꯑꯗꯨꯅ ꯂꯩꯔꯛꯂꯕ ꯃꯇꯨꯡꯗ ꯆꯞ ꯂꯦꯞꯈꯤꯕ ꯃꯄꯥ ꯑꯗꯨꯗ ꯑꯃꯥꯏꯕ ꯃꯪꯒꯤꯅ, "ꯍꯩ, ꯍꯩ, ꯍꯩ, ꯁꯣꯝꯒꯤ ꯅꯥꯀꯟꯗ ꯂꯩꯔꯦ ꯍꯩ"꯫ ꯑꯁꯨꯝꯅ ꯍꯥꯏꯔꯒ ꯆꯩ ꯑꯗꯨꯅ ꯃꯥꯏꯀꯩ ꯑꯣꯜꯂꯤꯕ ꯑꯗꯣꯝꯗ ꯆꯥꯏꯊꯣꯛꯇꯨꯅ ꯅꯥꯀꯟ ꯅꯥꯀꯟ ꯆꯠꯅꯗꯨꯅ ꯊꯤꯔꯤ꯫ ꯑꯗꯨꯝꯅ ꯊꯤꯔꯛꯄꯗ ꯗꯥꯕꯨꯡꯗꯣ ꯌꯥꯝꯅ ꯁꯣꯡꯂꯕ ꯃꯣꯡꯁꯣꯡ ꯇꯤꯡꯈꯪ ꯇꯤꯡꯅꯥꯡꯅ ꯄꯤꯛ ꯊꯟꯅ ꯍꯧꯔꯤꯕ ꯃꯐꯝ ꯑꯃꯗ ꯇꯥꯁꯤꯟꯗꯨꯅ ꯂꯣꯠꯂꯒ ꯂꯩꯔꯝꯂꯦ꯫ ꯃꯇꯝ ꯑꯗꯨꯗ ꯁꯣꯕꯤꯇꯥꯒꯤ ꯃꯄꯨꯔꯣꯏꯕ ꯒꯨꯅ ꯑꯃꯗꯤ ꯃꯈꯣꯏ ꯃꯌꯥꯝꯅ, "ꯗꯥꯕꯨꯡ, ꯀꯩꯗꯧꯕ ꯑꯗꯨꯗ? ꯊꯣꯛꯂꯣ, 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 ꯊꯣꯛꯂꯣ" ꯍꯥꯏꯗꯨꯅ ꯃꯍꯥꯛꯄꯨ ꯃꯈꯨꯠ ꯄꯥꯏꯗꯨꯅ ꯆꯤꯡꯊꯣꯛꯏ꯫ ꯑꯗꯨꯕꯨ ꯗꯥꯕꯨꯡꯗꯤ ꯇꯤꯡꯈꯪ ꯇꯦꯡꯂꯥꯡꯅ ꯄꯤꯔꯤꯛ ꯄꯤꯔꯤꯛ ꯇꯥꯁꯤꯟꯗꯨꯅ ꯂꯩꯔꯕ ꯃꯐꯝ ꯑꯗꯨꯗ ꯍꯨꯠꯆꯤꯟꯗꯨꯅ ꯆꯪꯈꯤꯅꯕ ꯃꯍꯥꯛ ꯑꯗꯣ ꯁꯨꯔꯨ ꯁꯨꯔꯨ ꯇꯥꯁꯤꯟꯗꯨꯅ ꯆꯪꯈꯤ꯫ ꯑꯗꯨꯝꯅ ꯇꯧꯔꯛꯄꯗꯨꯗ ꯗꯥꯕꯨꯡꯒꯤ ꯃꯄꯥ ꯒꯨꯅꯅ ꯆꯪꯁꯤꯜꯂꯛꯇꯨꯅ ꯃꯍꯥꯛꯀꯤ ꯈꯣꯡꯒ꯭ꯔꯥꯎꯒꯤ ꯄꯦꯇꯤ ꯑꯗꯨꯒ ꯀꯣꯟꯅꯅ ꯄꯥꯏꯔꯒ ꯃꯍꯥꯛꯄꯨ ꯁꯣꯔꯣ ꯁꯣꯔꯣ ꯂꯥꯛꯇꯨꯅ ꯆꯤꯡꯊꯣꯔꯛꯂꯦ꯫ ꯑꯗꯨꯒ ꯒꯨꯅꯅ ꯀꯣꯟꯁꯤꯟꯗꯨꯅ, "ꯅꯪ ꯀꯗꯥꯏ ꯆꯠꯀꯦ ꯇꯧꯕꯅꯣ? ꯍꯥ? ꯀꯗꯥꯏ ꯆꯠꯀꯦ ꯍꯥꯏꯕꯅꯣ ꯅꯪꯕꯣ?" ꯑꯁꯨꯝꯅ ꯃꯍꯥꯛꯄꯨ ꯀꯟꯅ ꯀꯣꯟꯁꯤꯜꯂꯤ꯫ ꯃꯇꯝ ꯑꯗꯨꯗ ꯗꯥꯕꯨꯡꯅ ꯆꯦꯟꯈꯤꯅꯅꯕ ꯌꯥꯝꯅ ꯀꯟꯅ ꯍꯣꯠꯅꯔꯤ, ꯋꯥꯁꯨ ꯉꯥꯡꯗꯦ꯫ ꯑꯗꯨꯒ ꯃꯍꯥꯛꯅ ꯂꯥꯎꯕ ꯍꯥꯏꯕꯕꯨ, "ꯅꯈꯣꯏ ꯆꯠꯈꯤꯅꯣ, ꯅꯈꯣꯏ ꯆꯠꯈꯤꯅꯣ, ꯑꯩꯒ ꯄꯨꯟꯅ ꯆꯠꯃꯤꯟꯅꯁꯤ" ꯍꯥꯏꯗꯨꯅ ꯂꯥꯎꯔꯤ꯫ ꯃꯁꯤꯗꯒꯤꯗꯤ ꯑꯃꯥꯏꯕ ꯃꯪꯒꯤ ꯆꯪꯁꯤꯜꯂꯛꯇꯨꯅ, "ꯍꯥꯏ, ꯍꯥꯏ, ꯍꯥꯏ, ꯌꯨꯝꯗ ꯌꯥꯝꯅ ꯊꯨꯅ ꯄꯨꯅꯅꯕ ꯇꯧꯁꯤ, ꯁ꯭ꯋꯥꯏꯗ ꯀꯨꯏꯊꯅ ꯂꯩꯔꯒꯨꯝꯁꯤ, ꯅꯨꯃꯤꯠꯁꯨ ꯇꯥꯁꯤꯜꯂꯛꯂꯦ"꯫ ꯑꯁꯨꯝꯅ ꯍꯥꯏꯕꯗꯒꯤ ꯑꯃꯥꯏꯕ ꯃꯪꯒꯤꯅ ꯂꯨꯆꯤꯡꯗꯨꯅ ꯃꯌꯥꯝꯁꯤꯡ ꯑꯗꯣ ꯌꯨꯝꯂꯣꯝꯗ ꯑꯃꯨꯛ ꯂꯥꯛꯂꯦ꯫ ꯌꯨꯝ ꯌꯧꯔꯕꯗ ꯁꯣꯝꯗꯅ ꯗꯕꯨꯡꯗꯣ ꯆꯨꯔꯣꯟ ꯄꯥꯔꯣꯟ ꯄꯪꯂꯣꯟꯗ ꯂꯣꯜꯂꯤ꯫ ꯃꯁꯤꯗꯒꯤꯗꯤ ꯑꯃꯥꯏꯕ ꯃꯪꯒꯤꯅ, "ꯃꯁꯤꯗꯤ ꯌꯥꯔꯣꯏꯗꯧꯔꯤꯗꯅ ꯁꯤꯗꯤ꯫ ꯑꯣꯟꯊꯣꯛꯅꯁꯨ ꯀꯟꯅ ꯌꯦꯠꯈ꯭ꯔꯦ, ꯃꯁꯥꯅ ꯈꯔꯒ ꯅꯨꯡꯉꯥꯏꯇꯕꯒ꯫ ꯉꯥꯏꯈꯣ, ꯃꯥꯁꯤꯕꯨ ꯉꯁꯤ ꯃꯁꯥ ꯅꯨꯡꯉꯥꯏꯇꯦ ꯀꯥꯏꯅ ꯍꯥꯏꯔꯝꯕ꯭ꯔꯣ?" ꯑꯗꯨꯝꯅ ꯍꯪꯂꯛꯄꯗꯨꯗ ꯁꯣꯕꯤꯇꯥꯅ ꯍꯥꯏꯔꯝꯃꯤ, "ꯃꯍꯥꯛꯅ ꯉꯁꯤꯁꯦ ꯃꯁꯥ ꯅꯨꯡꯉꯥꯏꯇꯦ, ꯁ꯭ꯀꯨꯜ ꯆꯠꯂꯔꯣꯏ ꯍꯥꯏꯗꯨꯅ ꯑꯩꯉꯣꯟꯗ ꯍꯥꯏꯔꯝꯕꯅꯤ, ꯑꯗꯨꯕꯨ ꯑꯩꯅ ꯅꯝꯗꯨꯅ ꯁ꯭ꯀꯨꯜ ꯆꯠꯍꯟꯈꯤꯕꯅꯤ" ꯍꯥꯏꯗꯨꯅ ꯀꯞ ꯀꯞꯇꯨꯅ ꯇꯝꯂꯤ꯫ ꯃꯇꯝ ꯑꯗꯨꯗ ꯑꯃꯥꯏꯕ ꯃꯪꯒꯤꯅ, "ꯃꯁꯥꯅ ꯈꯔꯒ ꯅꯨꯡꯉꯥꯏꯇꯕꯒ, ꯇꯤꯟ ꯌꯦꯠꯄ ꯂꯥꯏ ꯌꯦꯠꯄ ꯍꯥꯏꯕꯁꯤꯗꯤ ꯃꯁꯥ ꯅꯨꯡꯉꯥꯏꯇ꯭ꯔꯕꯗꯤ ꯃꯄꯥꯡꯒꯜ ꯑꯣꯟꯊꯣꯛꯅ ꯀꯟꯈ꯭ꯔꯕꯅꯤ, ꯂꯥꯏꯅ ꯌꯦꯠꯄꯗ ꯅꯨꯡꯉꯥꯏꯈ꯭ꯔꯕ꯫ ꯐꯔꯦ ꯐꯔꯦ, ꯑꯩ ꯂꯩꯇꯥꯏꯅꯕꯤꯒꯦ꯫" ꯑꯁꯨꯝꯅ ꯍꯥꯏꯔꯒ ꯑꯃꯥꯏꯕ ꯃꯪꯒꯤꯅ ꯂꯩꯋꯥ ꯇꯤꯜꯋꯥ ꯈꯔ ꯁꯣꯜꯂꯒ ꯃꯍꯥꯛꯄꯨ ꯌꯥꯝꯅ ꯀꯟꯅ ꯂꯩꯇꯥꯏꯅꯔꯛꯂꯤ꯫ ꯑꯗꯨꯕꯨ ꯗꯥꯕꯨꯡꯗꯤ ꯍꯜꯂꯨ ꯍꯥꯏꯕ ꯏꯌꯥ ꯌꯥꯗꯦ꯫ ꯃꯁꯤꯗꯒꯤꯗꯤ ꯑꯃꯥꯏꯕ ꯃꯪꯒꯤꯅ, "ꯑꯗꯨꯗꯤ ꯑꯉꯥꯡꯁꯤ ꯉꯥꯏꯍꯥꯛꯇꯪ ꯐꯥꯔꯝꯃꯨ, ꯑꯩ ꯌꯨꯝ ꯐꯥꯎꯕꯗ ꯆꯠꯂꯨꯈꯤꯒꯦ, ꯑꯗꯨꯒ ꯄꯣꯠꯂꯝ ꯆꯩꯔꯝ ꯈꯔ ꯂꯧꯔꯨꯈꯤꯒꯦ꯫ ꯄꯣꯠꯂꯝ ꯆꯩꯔꯝꯁꯤꯡ ꯑꯗꯨ ꯌꯥꯎꯗ꯭ꯔꯕꯗꯤ ꯑꯉꯥꯡꯁꯦ ꯄꯥꯛꯅ ꯍꯜꯂꯔꯣꯏ꯫" ꯑꯁꯨꯝꯅ ꯍꯥꯏꯔꯛꯄ ꯑꯗꯨꯗ ꯁꯣꯕꯤꯇꯥꯒꯤ ꯃꯄꯨꯔꯣꯏꯕ ꯒꯨꯅꯅ, "ꯑꯣꯖꯥ ꯃꯥꯏꯕ, ꯀꯔꯤ ꯂꯧꯈꯤꯒꯦ ꯍꯥꯏꯕꯅꯣ? ꯑꯩꯒꯤ ꯏꯆꯥꯁꯤꯕꯨ ꯑꯣꯖꯥ ꯃꯥꯏꯕꯅ ꯀꯟꯕ ꯉꯝꯂꯣꯏꯗꯧꯔꯤꯕ꯭ꯔꯣ?" "ꯏꯕꯨꯡꯉꯣ, ꯀꯩꯁꯨ ꯈꯜꯂꯨꯒꯅꯨꯀꯣ꯫ ꯃꯉꯣꯟꯗ ꯌꯦꯠꯂꯤꯕ ꯇꯤꯟꯃꯨ ꯂꯥꯏꯃꯨ ꯑꯁꯤ ꯍꯜꯂꯨ ꯍꯥꯏꯕ ꯄꯥꯛꯅ ꯌꯥꯗ꯭ꯔꯦ꯫ ꯑꯗꯨꯅ ꯑꯃꯨꯛꯇꯪ ꯇꯛꯊꯗ꯭ꯔꯕꯗꯤ ꯌꯥꯔꯔꯣꯏ꯫ ꯑꯩ ꯄꯣꯠꯂꯝ ꯆꯩꯔꯝ ꯈꯔ ꯂꯧꯔꯨꯈꯤꯒꯦ ꯍꯥꯏꯗꯨꯅ ꯇꯧꯕꯅꯤ꯫ ꯑꯩ ꯑꯃꯨꯛ ꯂꯥꯛꯈꯤꯅꯤꯀꯣ꯫ ꯍꯥꯏ ꯍꯥꯏ, ꯅꯥꯟꯊꯣꯛꯑꯒ ꯆꯦꯜꯂꯝꯈꯤꯒꯅꯨ꯫ ꯀꯔꯤꯒꯨꯝꯕ ꯍꯟꯗꯛꯃꯨꯛꯀ ꯅꯥꯟꯊꯣꯛꯇꯨꯅ ꯆꯦꯟꯈ꯭ꯔꯕꯗꯤ ꯄꯥꯛ ꯐꯪꯕꯒꯤ ꯋꯥ ꯂꯩꯇꯦ꯫ ꯑꯩ ꯆꯠꯂꯦ, ꯑꯩ ꯆꯠꯂꯦ꯫" ꯑꯁꯨꯝꯅ ꯍꯥꯏꯔꯝꯂꯒ ꯑꯃꯥꯏꯕ ꯃꯪꯒꯤ ꯍꯣꯕꯦ ꯍꯣꯕꯦ ꯆꯦꯟꯈ꯭ꯔꯦ꯫ ꯁꯣꯝꯗꯅ ꯗꯥꯕꯨꯡꯗꯣ ꯃꯥꯕꯨ ꯐꯥꯔꯤꯕꯁꯤꯡ ꯑꯗꯨꯒꯤ ꯃꯈꯨꯠꯁꯤꯡ ꯑꯗꯣ ꯃꯌꯥꯅ ꯆꯤꯛꯀꯦ ꯍꯥꯏꯗꯨꯅ ꯇꯧꯔꯤ꯫ ꯃꯇꯝ ꯑꯗꯨꯗ ꯈꯔ ꯑꯃꯅ ꯃꯍꯥꯛꯀꯤ ꯃꯔꯥꯏꯕꯛꯇ ꯅꯝꯁꯤꯟꯗꯨꯅ ꯃꯍꯥꯛꯀꯤ ꯃꯁꯥ ꯑꯗꯣ ꯂꯦꯡꯗꯅꯕꯒꯤꯗꯃꯛꯇ ꯇꯧꯔꯤ꯫ ꯗꯥꯕꯨꯡꯁꯦ ꯄꯤꯛꯂꯤꯕ ꯑꯉꯥꯡꯅꯤ, ꯑꯗꯨꯕꯨ ꯃꯄꯥꯡꯒꯜꯗꯤ ꯑꯣꯟꯊꯣꯛꯅ ꯀꯟꯈ꯭ꯔꯦ꯫ ꯃꯍꯥꯛꯅ ꯅꯝꯂꯤꯕ ꯃꯈꯣꯏ ꯃꯤꯑꯣꯏꯁꯤꯡ ꯑꯗꯣ ꯊꯥꯡꯒꯠ ꯊꯥꯡꯒꯠꯇꯨꯅ ꯃꯍꯥꯛꯄꯨ ꯅꯥꯟꯊꯣꯛꯇꯨꯅ ꯆꯦꯟꯈꯤꯅꯕꯒꯤꯗꯃꯛꯇ ꯃꯨꯛꯂꯤ꯫ ꯑꯗꯨꯝꯅ ꯇꯧꯔꯛꯄꯗꯨꯗ ꯃꯌꯥꯝꯁꯨ, "ꯀꯔꯤꯅꯣ ꯑꯉꯥꯡ ꯑꯁꯤꯅ ꯑꯁꯨꯛ ꯌꯥꯝꯅ ꯀꯜꯂꯤꯕꯁꯤꯕꯨ? ꯂꯥꯏ ꯇꯣꯡꯕꯁꯦ ꯀꯟꯗꯤ ꯑꯣꯈꯥꯛ ꯀꯟꯕꯖꯥꯠꯅꯤꯀꯣ" ꯍꯥꯏꯗꯨꯅ ꯃꯈꯣꯏꯁꯤꯡ ꯑꯗꯣ ꯋꯥꯔꯤ ꯁꯥꯟꯅꯔꯤ꯫ ꯑꯗꯨꯒ ꯐꯥꯖꯤꯟꯕ ꯅꯝꯁꯤꯟꯕꯗꯤ ꯂꯦꯞꯄ ꯅꯠꯇꯦ꯫ ꯌꯥꯝꯅ ꯀꯨꯏꯅ ꯅꯝꯕ ꯑꯗꯨꯗ ꯃꯈꯣꯏꯁꯤꯡ ꯑꯗꯨꯁꯨ ꯋꯥꯅꯔꯛꯂꯕꯅꯤ꯫ ꯑꯃꯥꯏꯕ ꯑꯗꯣ ꯍꯧꯖꯤꯛ ꯐꯥꯎꯕ ꯂꯥꯛꯇ꯭ꯔꯤꯕꯁꯤꯕꯨ ꯀꯩꯗꯧꯔꯕꯖꯥꯠꯅꯣ ꯍꯥꯏꯗꯨꯅ ꯃꯌꯥꯝ ꯑꯗꯣ ꯃꯨꯔꯨꯝ ꯃꯨꯔꯨꯝ ꯁꯣꯟꯅꯔꯤ꯫ ꯃꯁꯤꯗꯒꯤꯗꯤ ꯅꯨꯃꯤꯗꯥꯡꯒꯤ ꯄꯨꯡ 5 ꯈꯔ ꯍꯦꯜꯂꯛꯄ, 6 ꯇꯥꯔꯛꯄ ꯑꯗꯨꯋꯥꯏꯗ ꯑꯃꯥꯏꯕ ꯃꯪꯒꯤꯗꯣ ꯍꯣꯕꯦ ꯍꯣꯕꯦ ꯑꯃꯨꯛ ꯂꯥꯛꯂꯤ꯫ ꯉꯁꯥꯏ ꯃꯈꯩꯗꯤ ꯈꯣꯡꯒ꯭ꯔꯥꯎ ꯑꯃ ꯁꯦꯠꯇꯨꯅ ꯂꯥꯛꯄꯅꯤ, ꯑꯗꯨꯕꯨ ꯍꯟꯗꯛꯃꯨꯛꯇꯤ ꯐꯩꯖꯣꯝ ꯑꯉꯧꯕ ꯁꯦꯠꯂꯤ, ꯃꯀꯣꯛꯇ ꯀꯣꯌꯦꯠ ꯌꯦꯠꯂꯤ, ꯐꯨꯔꯤꯠ ꯑꯉꯧꯕ ꯑꯃ ꯂꯤꯠꯂꯤ, ꯑꯗꯨꯒ ꯈꯥꯎ ꯑꯃꯒ ꯂꯣꯏꯅꯅ ꯆꯦꯜꯂꯛꯂꯤꯕꯅꯤ꯫ ꯃꯗꯨ ꯎꯕꯗ ꯒꯨꯅꯅ, "ꯀꯔꯤꯅꯣꯅꯦ ꯑꯣꯖꯥ, ꯀꯟꯗꯥ ꯑꯁꯤꯗ ꯑꯃꯨꯛ ꯐꯤ ꯍꯣꯡꯗꯨꯅ ꯂꯩꯊꯣꯛꯂꯤꯕꯗꯨꯕꯣ? ꯉꯁꯥꯏ ꯁꯦꯠꯂꯤ ꯆꯥꯔꯤꯕꯁꯤꯡꯗꯨꯅ ꯑꯗꯨꯝ ꯌꯥꯔꯕꯗꯨꯕꯨ?" "ꯍꯥꯏ ꯏꯕꯨꯡꯉꯣ, ꯅꯣꯏꯅ ꯈꯪꯗꯕ ꯈꯔ ꯂꯩ, ꯑꯗꯨꯒꯤꯅꯤꯀꯣ꯫ ꯁꯦ, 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 ꯑꯉꯥꯡꯁꯦ ꯋꯥꯔꯝꯂꯒꯅꯤ꯫ ꯏꯁꯤꯡ ꯑꯁꯦꯡꯕ ꯈꯔ ꯑꯃꯨꯛꯇ ꯄꯨꯊꯣꯔꯛꯎ꯫" ꯑꯗꯨꯝꯅ ꯍꯥꯏꯔꯛꯄꯗꯒꯤ ꯁꯣꯕꯤꯇꯥ ꯏꯃꯨꯡꯂꯣꯝꯗ ꯄꯔꯞ ꯄꯔꯞ ꯆꯦꯟꯁꯤꯟꯈꯤꯗꯨꯅ ꯏꯁꯤꯡ ꯑꯁꯦꯡꯕ ꯈꯔ ꯄꯨꯊꯣꯔꯛꯂꯤ꯫ ꯑꯗꯨꯒ ꯑꯃꯥꯏꯕ ꯃꯪꯒꯤꯅ ꯃꯍꯥꯛꯀꯤ ꯈꯥꯎꯗꯒꯤ ꯀꯔꯤꯅꯣ ꯈꯪꯗꯕ ꯃꯔꯣꯡ ꯑꯍꯨꯝ ꯂꯣꯡꯕ ꯆꯩ ꯑꯃ ꯄꯨꯊꯣꯔꯛꯂꯤ꯫ ꯑꯗꯨꯒ ꯆꯩ ꯑꯗꯨꯗ ꯃꯍꯥꯛꯅ ꯃꯔꯥꯏꯕꯛꯇ ꯊꯝꯂꯒ ꯃꯨꯔꯨꯝ ꯃꯨꯔꯨꯝ ꯂꯩꯋꯥ ꯈꯔ ꯁꯣꯜꯂꯤ꯫ ꯑꯁꯨꯝꯅ ꯁꯣꯜꯂꯕꯒꯤ ꯇꯨꯡꯗ ꯁꯣꯕꯤꯇꯥꯅ ꯄꯨꯊꯣꯔꯛꯂꯤꯕ ꯏꯁꯤꯡ ꯑꯗꯨꯗ ꯂꯨꯞꯂꯒ ꯑꯣꯏꯔꯣꯝꯗ ꯍꯟꯗꯨꯅ ꯒꯣꯔꯣ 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 ꯈꯔ ꯎꯪꯉꯤ꯫ ꯑꯗꯨꯝꯅ ꯃꯨꯔꯨꯝ ꯃꯨꯔꯨꯝ ꯂꯩꯋꯥ ꯈꯔ ꯁꯣꯜꯂꯒ ꯒꯣꯔꯣ ꯒꯣꯔꯣ ꯎꯪꯂꯕꯒꯤ ꯇꯨꯡꯗ ꯗꯕꯨꯡꯒꯤ ꯃꯁꯥ ꯑꯗꯨꯗ ꯆꯩ ꯑꯗꯨꯅ ꯇꯣꯞ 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 ꯐꯨꯕ ꯍꯧꯔꯛꯏ꯫ ꯑꯗꯨꯝꯅ ꯇꯧꯔꯛꯄꯗꯨꯗ ꯗꯕꯨꯡꯗꯤ ꯃꯁꯥ ꯑꯗꯨꯗ ꯑꯀꯟꯕ ꯆꯩꯅꯥ ꯑꯃ ꯐꯪꯕꯒꯨꯝ ꯃꯊꯦꯛ ꯃꯊꯦꯛ ꯊꯦꯛꯇꯨꯅ "ꯑꯩꯕꯨ ꯊꯥꯗꯣꯛꯎ, ꯑꯩꯕꯨ ꯊꯥꯗꯣꯛꯎ" ꯍꯥꯏꯗꯨꯅ ꯂꯥꯎꯔꯛꯏ꯫ ꯃꯇꯝ ꯑꯗꯨꯗ ꯑꯃꯥꯏꯕ ꯃꯪꯒꯤꯅ, "ꯍꯥꯏ, ꯊꯥꯗꯣꯛꯀꯦ꯫ ꯀꯔꯤꯒꯤꯗꯃꯛꯇ ꯅꯍꯥꯛꯅ ꯑꯉꯥꯡ ꯑꯁꯤꯗ ꯆꯪꯂꯤꯕꯅꯣ? ꯅꯪꯅ ꯀꯔꯤ ꯄꯥꯝꯕꯒꯤꯗꯃꯛ ꯑꯉꯥꯡ ꯑꯁꯤꯗ ꯁꯥꯗꯣꯡꯂꯤꯕꯅꯣ? ꯍꯥꯏꯌꯨ, ꯀꯔꯤ ꯄꯥꯝꯃꯤ? ꯅꯪ ꯀꯔꯤ ꯄꯥꯝꯃꯤ?" ꯑꯁꯨꯝꯅ ꯍꯥꯏꯔꯒ ꯑꯃꯥꯏꯕ ꯃꯪꯒꯤꯅ ꯆꯩ ꯑꯗꯣ ꯑꯃꯨꯛꯀꯁꯨ ꯇꯣꯞ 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 ꯐꯨꯈꯤ꯫ ꯑꯗꯨꯝꯅ ꯇꯧꯔꯛꯄꯗꯨꯗ ꯗꯕꯨꯡꯅ, "ꯑꯩ ꯀꯩꯁꯨ ꯆꯥꯅꯤꯡꯗꯦ, ꯑꯩ ꯃꯥꯕꯨ ꯄꯨꯗꯨꯅ ꯆꯠꯈ꯭ꯔꯒꯦ꯫ ꯀꯔꯤꯒꯤꯗꯃꯛꯇ ꯅꯈꯣꯏꯅ ꯃꯥꯕꯨ ꯊꯤꯔꯛꯂꯤꯕꯅꯣ? ꯑꯩ ꯆꯠꯂꯒꯦ, ꯑꯩ ꯆꯠꯂꯒꯦ" ꯍꯥꯏꯗꯨꯅ ꯀꯣꯏꯂꯥꯎ ꯂꯥꯎꯔꯤ꯫ ꯑꯗꯨꯒ ꯗꯕꯨꯡꯅ ꯃꯍꯥꯛꯄꯨ ꯐꯥꯔꯤꯕ ꯃꯤꯑꯣꯏꯁꯤꯡ ꯑꯗꯨꯒꯤ ꯃꯈꯨꯠ ꯑꯗꯣ ꯆꯤꯛꯀꯦ ꯍꯥꯏꯗꯨꯅꯁꯨ ꯇꯧꯔꯤ꯫ ꯑꯗꯨꯝꯅ ꯇꯧꯔꯛꯄꯗꯨꯗ ꯑꯃꯥꯏꯕ ꯃꯪꯒꯤꯅ, "ꯑꯌꯥ, ꯃꯁꯤꯗꯤ ꯍꯜꯂꯣꯏꯗꯧꯔꯤꯗꯅ꯫ ꯐꯩ ꯐꯩ, ꯈꯪꯒꯅꯤ꯫" ꯑꯁꯨꯝꯅ ꯍꯥꯏꯔꯒ ꯃꯍꯥꯛꯀꯤ ꯈꯥꯎ ꯑꯗꯨꯗꯒꯤ ꯀꯔꯤꯅꯣ ꯈꯪꯗꯕ ꯀꯣꯔꯣꯛ ꯀꯣꯏꯕ, ꯃꯨꯁꯤꯟ ꯃꯨꯕ, ꯀꯣꯟꯗꯨꯝ ꯇꯥꯕ ꯑꯃ ꯄꯨꯊꯣꯔꯛꯂꯤ꯫ ꯑꯗꯨꯒ ꯂꯩꯋꯥ ꯈꯔ ꯁꯣꯜꯂꯒ ꯃꯍꯥꯛꯀꯤ ꯃꯔꯥꯏꯕꯛꯇ ꯊꯝꯃꯤ꯫ ꯑꯗꯨꯒ ꯃꯍꯥꯛꯅ ꯗꯕꯨꯡꯒꯤ ꯃꯊꯕꯥꯛ ꯑꯗꯨꯗ ꯃꯍꯥꯛꯅ ꯍꯧꯖꯤꯛ ꯄꯨꯊꯣꯔꯛꯂꯤꯕ ꯀꯣꯟꯗꯨꯝ ꯇꯥꯕ ꯃꯨꯁꯤꯟ ꯃꯨꯕ ꯑꯗꯣ ꯊꯝꯃꯤ꯫ ꯑꯗꯨꯝꯅ ꯊꯝꯃꯛꯄꯗꯨꯗ ꯗꯕꯨꯡꯅ "ꯊꯕꯥꯛ ꯆꯥꯛꯑꯦ, ꯊꯕꯥꯛ ꯆꯥꯛꯑꯦ, ꯑꯩ ꯀꯩꯅꯣꯝꯃ ꯇꯧꯔꯦ" ꯍꯥꯏꯗꯨꯅ ꯀꯣꯏꯂꯥꯎ ꯂꯥꯎꯏ꯫ ꯑꯗꯨꯝꯅ ꯇꯧꯔꯛꯄꯗꯨꯗ ꯃꯪꯒꯤꯅ, "ꯍꯥꯏ, ꯑꯗꯨꯗꯤ ꯁꯦꯡꯅ ꯍꯥꯏꯌꯨ, ꯅꯍꯥꯛ ꯀꯔꯤꯒꯤꯗꯃꯛꯇ ꯑꯉꯥꯡ ꯑꯁꯤꯗ ꯑꯁꯤꯒꯨꯝꯅ ꯇꯧꯕꯤꯔꯤꯕꯅꯣ? ꯅꯪ ꯍꯟꯀꯦ ꯍꯥꯏꯕ꯭ꯔꯥ, ꯍꯜꯂꯣꯏ ꯍꯥꯏꯕ꯭ꯔꯥ?" ꯑꯁꯨꯝꯅ ꯍꯥꯏꯔꯒ ꯃꯍꯥꯛꯅ ꯊꯝꯃꯤꯕ ꯀꯣꯟꯗꯨꯝ ꯇꯥꯕ ꯑꯃꯨꯕ ꯑꯗꯣ ꯃꯆꯤ ꯁꯨꯝ ꯂꯦꯡꯉꯤ꯫ ꯑꯗꯨꯝꯅ ꯇꯧꯔꯛꯄꯗꯨꯗ ꯗꯕꯨꯡꯗꯤ "ꯊꯕꯥꯛ ꯀꯥꯏꯔꯦ, ꯊꯕꯥꯛ ꯆꯥꯛꯑꯦ, ꯑꯩ ꯀꯩꯅꯣꯝꯃ ꯇꯧꯔꯦ" ꯍꯥꯏꯗꯨꯅ ꯀꯣꯏꯂꯥꯎ ꯂꯥꯎꯔꯤ꯫ ꯃꯁꯤꯗꯒꯤꯗꯤ ꯑꯃꯥꯏꯕ ꯃꯪꯒꯤꯅ, "ꯑꯗꯨ ꯑꯣꯏꯔꯕꯗꯤ ꯅꯍꯥꯛ ꯍꯥꯏꯌꯨ, ꯀꯔꯤ ꯆꯥꯅꯤꯡꯉꯤ? ꯅꯍꯥꯛꯅ ꯑꯄꯥꯝꯕꯗꯣ ꯍꯥꯏꯌꯨ, ꯑꯩ ꯄꯤꯔꯒꯦ꯫ ꯑꯗꯨꯒ ꯅꯍꯥꯛ ꯌꯥꯝꯅ ꯊꯨꯅ ꯍꯟꯈ꯭ꯔꯣ, ꯅꯪꯒꯤ ꯆꯥꯛꯊꯥꯛ ꯑꯩ ꯄꯤꯔꯒꯦ" ꯍꯥꯏꯗꯨꯅ ꯑꯃꯥꯏꯕ ꯃꯪꯒꯤꯅ ꯗꯕꯨꯡꯗ ꯍꯥꯏꯔꯤ꯫ ꯃꯇꯝ ꯑꯗꯨꯗ ꯗꯕꯨꯡꯅ ꯍꯧꯖꯤꯛ ꯍꯧꯖꯤꯛ ꯃꯍꯥꯛ ꯉꯥꯄꯨꯝ ꯆꯥꯒꯦ ꯍꯥꯏꯗꯨꯅ ꯌꯥꯝꯅ ꯀꯟꯅ ꯂꯥꯎꯔꯛꯏ꯫ ꯃꯇꯝ ꯑꯗꯨꯗ ꯁꯣꯕꯤꯇꯥꯒꯤ ꯃꯄꯨꯔꯣꯏꯕ ꯒꯨꯅꯗ ꯑꯃꯥꯏꯕ ꯃꯪꯒꯤꯅ ꯃꯍꯥꯛꯅ ꯍꯥꯏꯔꯤꯕ ꯉꯥꯄꯨꯝ ꯍꯥꯏꯕꯁꯤꯕꯨ ꯍꯧꯖꯤꯛ ꯐꯪꯒꯗ꯭ꯔꯣ ꯍꯥꯏꯗꯨꯅ ꯍꯪꯉꯤ꯫ ꯃꯇꯝ ꯑꯗꯨꯗ ꯒꯨꯅꯅ "ꯉꯥꯄ꯭ꯔꯨꯝꯗꯤ ꯐꯪꯉꯣꯏꯕꯨ ꯑꯣꯖꯥ" ꯍꯥꯏꯗꯨꯅ ꯈꯨꯝꯃꯤ꯫ ꯃꯗꯨꯗ ꯃꯅꯥꯛ ꯑꯗꯨꯗ ꯂꯩꯔꯤꯕ ꯃꯤꯑꯣꯏꯁꯤꯡꯅ "ꯉꯥꯄ꯭ꯔꯨꯝ ꯑꯌꯥꯏꯕꯗꯤ ꯌꯥꯕ꯭ꯔꯥ? ꯑꯌꯥꯏꯕꯗꯤ ꯂꯩꯍꯧꯏ" ꯍꯥꯏꯗꯨꯅ ꯈꯨꯝꯃꯤ꯫ ꯃꯗꯨꯗ ꯗꯕꯨꯡꯅ "ꯑꯌꯥꯏꯕ ꯌꯥꯗꯦ, ꯑꯍꯤꯡꯕ ꯐ꯭ꯔꯤꯡ ꯐ꯭ꯔꯤꯡ ꯆꯣꯡꯕ ꯑꯣꯏꯒꯗꯕꯅꯤ, ꯃꯗꯨ ꯆꯥꯗ꯭ꯔꯤ ꯐꯥꯎꯕꯗꯤ ꯑꯩ ꯆꯠꯂꯣꯏ" ꯍꯥꯏꯗꯨꯅ ꯌꯥꯝꯅ ꯀꯟꯅ ꯂꯥꯎꯔꯤ꯫ ꯃꯇꯝ ꯑꯗꯨꯗ ꯂꯩꯔꯤꯕꯁꯤꯡ ꯑꯗꯨꯅ "ꯍꯧꯖꯤꯛꯇꯤ ꯉꯥꯄ꯭ꯔꯨꯝ ꯐ꯭ꯔꯤꯡ ꯐ꯭ꯔꯤꯡ ꯆꯣꯡꯕ ꯑꯍꯤꯡꯕ ꯑꯗꯣ ꯐꯪꯉꯔꯣꯏ, ꯍꯌꯦꯡ ꯑꯌꯨꯛꯀꯨꯝꯕꯗꯤ ꯐꯪꯒꯅꯤ" ꯍꯥꯏꯔꯤ꯫ ꯃꯁꯤꯗꯒꯤꯗꯤ ꯑꯃꯥꯏꯕ ꯃꯪꯒꯤꯅ "ꯑꯗꯨ ꯅꯠꯇꯕ ꯑꯃ ꯍꯥꯏꯌꯨ, ꯃꯗꯣ ꯍꯧꯖꯤꯛ ꯐꯪꯉꯔꯣꯏ" ꯍꯥꯏꯗꯨꯅ ꯌꯥꯝꯅ ꯀꯟꯅ ꯅꯨꯡꯗꯨꯝ ꯑꯗꯨ ꯇꯛꯂꯤ꯫ ꯑꯗꯨꯝꯅ ꯇꯧꯔꯛꯄꯗꯨꯗ ꯗꯕꯨꯡꯅ "ꯉꯥꯄ꯭ꯔꯨꯝ ꯑꯗꯣ ꯄꯤꯖꯗ꯭ꯔꯤ ꯐꯥꯎꯕꯗꯤ ꯑꯩ ꯁꯨꯡꯍꯟ ꯍꯜꯂꯔꯣꯏ" ꯍꯥꯏꯗꯨꯅ ꯃꯍꯥꯛ ꯑꯗꯣ ꯂꯣꯡꯊꯦꯛ ꯊꯦꯛꯇꯨꯅ ꯂꯩꯈ꯭ꯔꯦ꯫ ꯃꯁꯤꯗꯒꯤꯗꯤ ꯑꯃꯥꯏꯕ ꯃꯪꯒꯤꯅ "ꯐꯔꯦ ꯐꯔꯦ, ꯑꯗꯨ ꯑꯣꯏꯔꯕꯗꯤ ꯍꯌꯦꯡ ꯑꯌꯨꯛ ꯐꯥꯎꯕ ꯗꯕꯨꯡꯁꯦ ꯐꯥꯖꯤꯟ ꯄꯨꯟꯁꯤꯟꯗꯨꯅ ꯊꯝꯂꯁꯤ, ꯑꯗꯨꯒ ꯑꯌꯨꯛ ꯍꯦꯛ ꯌꯧꯔꯛꯄꯒ ꯉꯥꯄ꯭ꯔꯨꯝ ꯑꯗꯨ ꯂꯧꯔꯨꯔꯒ ꯂꯥꯏ ꯈꯣꯏꯔꯝꯂꯒ ꯀꯠꯊꯣꯛꯂꯕꯗꯤ ꯃꯥ ꯁꯣꯏꯗꯅ ꯐꯔꯅꯤ꯫ ꯑꯗꯨꯅ ꯍꯌꯦꯡ ꯑꯌꯨꯛ ꯐꯥꯎꯕꯗꯤ ꯉꯥꯏꯔꯁꯤ" ꯍꯥꯏꯔꯤ꯫ ꯋꯥꯐꯝ ꯑꯗꯨ ꯇꯥꯕꯗ ꯁꯣꯕꯤꯇꯥꯅꯗꯤ "ꯌꯥꯔꯒꯗꯤ ꯍꯧꯖꯤꯛ ꯂꯩꯇꯥꯏꯅꯁꯤ ꯉꯥꯄ꯭ꯔꯨꯝ ꯊꯤꯔꯨꯒꯦ" ꯍꯥꯏꯔꯛꯄꯗꯒꯤ ꯃꯌꯥꯝ ꯆꯪꯗꯨꯅ ꯉꯥꯄ꯭ꯔꯨꯝ ꯑꯍꯤꯡꯕ ꯐ꯭ꯔꯪ ꯐ꯭ꯔꯪ ꯆꯣꯡꯕ ꯑꯃ ꯀꯣꯏꯊꯤ ꯊꯤꯕ ꯍꯧꯅꯔꯛꯏ꯫ ꯃꯇꯧ ꯑꯁꯨꯝꯅ ꯉꯥꯄ꯭ꯔꯨꯝ ꯊꯤꯕ ꯑꯗꯣ ꯀꯣꯏꯊꯤ ꯊꯤꯅꯔꯛꯄꯅ ꯉꯥꯄ꯭ꯔꯨꯝ ꯑꯗꯣ ꯐꯪꯕ ꯀꯧꯕ ꯃꯔꯩꯇ꯭ꯔꯦ꯫ ꯃꯁꯤꯗꯒꯤꯗꯤ ꯑꯃꯥꯏꯕ ꯃꯪꯒꯤꯅ ꯍꯥꯏꯕꯒꯤ ꯃꯇꯨꯡ ꯏꯟꯅ "ꯍꯌꯦꯡ ꯑꯌꯨꯛ ꯑꯣꯏꯅ ꯂꯥꯏ ꯈꯣꯏꯔꯝꯂꯁꯤ, ꯉꯁꯤꯒꯤꯗꯤ ꯏꯕꯨꯡꯉꯣ ꯑꯁꯦ ꯑꯩꯅ ꯄꯣꯊꯥꯍꯜꯂꯝꯂꯒꯦ" ꯍꯥꯏꯔꯒ ꯃꯆꯤꯟꯗ ꯂꯩꯋꯥ ꯈꯔ ꯁꯣꯜꯂꯒ ꯗꯕꯨꯡꯒꯤ ꯃꯁꯥ ꯑꯗꯨꯗ ꯏꯁꯤꯡ ꯈꯤꯛꯊꯔꯤ꯫ ꯑꯗꯨꯝꯅ ꯇꯧꯕꯗꯒꯤ ꯗꯕꯨꯡꯗꯣ ꯃꯁꯥꯗꯣ ꯑꯁꯤꯕꯒꯨꯝ ꯐꯗ꯭ꯔꯥꯛ ꯐꯗ꯭ꯔꯥꯛ ꯇꯥꯗꯨꯅ ꯇꯨꯃꯤꯟꯅ ꯂꯩꯈ꯭ꯔꯦ꯫ ꯃꯇꯝ ꯑꯗꯨꯗ ꯑꯃꯥꯏꯕ ꯃꯪꯒꯤꯅ "ꯃꯥꯁꯦ ꯀꯔꯤꯒꯨꯝꯕ ꯍꯣꯔꯦꯟ ꯑꯍꯤꯡ ꯂꯥꯎ ꯈꯣꯡꯗꯨꯅ ꯑꯃꯨꯛ ꯍꯧꯒꯠꯂꯛꯂꯕꯗꯤ ꯄꯨꯟꯁꯤꯟꯗꯨꯅ ꯊꯝꯃꯨ, ꯀꯔꯤꯒꯨꯝꯕꯗ ꯑꯍꯤꯡꯗ ꯅꯥꯟꯊꯣꯛꯇꯨꯅ ꯆꯦꯟꯈ꯭ꯔꯕꯗꯤ ꯑꯃꯨꯛ ꯍꯟꯅ ꯊꯤꯕ ꯐꯪꯕꯒꯤ ꯋꯥ ꯂꯩꯇꯦ" ꯍꯥꯏꯔꯝꯂꯒ ꯑꯃꯥꯏꯕ ꯑꯗꯣ ꯆꯠꯈ꯭ꯔꯦ꯫ ꯃꯁꯤꯗꯒꯤꯗꯤ ꯗꯕꯨꯡꯒꯤ ꯃꯅꯥꯛꯇ ꯂꯩꯔꯤꯕ ꯃꯍꯥꯛꯀꯤ ꯃꯃꯥ ꯁꯣꯕꯤꯇꯥ ꯑꯗꯨꯒ ꯃꯄꯥꯕꯨꯡ ꯒꯨꯅꯥ ꯑꯗꯨꯒ ꯑꯇꯣꯞꯄ ꯃꯤꯑꯣꯏ ꯈꯔ ꯑꯃꯅꯁꯨ ꯗꯕꯨꯡꯕꯨ ꯀꯟꯅ ꯐꯤꯅ ꯄꯨꯟꯁꯤꯟꯗꯨꯅ ꯊꯝꯈ꯭ꯔꯦ꯫ ꯃꯇꯧ ꯑꯁꯨꯝꯅ ꯃꯇꯝꯗꯤ ꯑꯁꯨꯝ ꯍꯧꯈꯤꯕꯅ ꯑꯍꯤꯡꯒꯤ ꯃꯇꯝ ꯑꯣꯏꯔꯛꯂꯦ꯫ ꯑꯗꯨꯗ ꯋꯥꯅꯔꯕ ꯃꯤꯌꯥꯝ ꯑꯗꯨꯁꯨ ꯃꯥꯒꯤ ꯃꯥꯒꯤ ꯌꯨꯝꯗ ꯍꯟꯅꯈꯤꯕꯁꯨ ꯌꯥꯎꯔꯤ꯫ ꯑꯗꯨꯕꯨ ꯂꯩꯀꯥꯏꯒꯤ ꯃꯤꯑꯣꯏꯁꯤꯡꯗꯤ ꯂꯩꯇꯕ ꯌꯥꯗꯕꯅꯤꯅ ꯃꯅꯥꯛ ꯑꯗꯨꯋꯥꯏꯗ ꯗꯕꯨꯡꯕꯨ ꯁꯪꯗꯨꯅ ꯂꯩꯔꯤ꯫ ꯃꯌꯥꯝꯁꯤꯡ ꯑꯗꯨꯁꯨ ꯋꯥꯅꯔꯛꯂꯗꯨꯅ ꯉꯥꯏꯍꯥꯛ ꯉꯥꯏꯍꯥꯛ ꯇꯨꯝꯊꯅꯔꯛꯄ ꯃꯇꯝꯅꯤ꯫ ꯃꯇꯝ ꯑꯗꯨꯗ ꯗꯕꯨꯡꯗꯣ ꯌꯥꯝꯅ ꯀꯟꯅ ꯂꯥꯎ ꯈꯣꯡꯕ ꯍꯧꯔꯛꯂꯦ꯫ "ꯑꯩꯕꯨ ꯄꯨꯜꯂꯤꯕ ꯊꯥꯗꯣꯛꯑꯣ! ꯀꯔꯤꯒꯤ ꯄꯨꯜꯂꯤꯕꯅꯣ? ꯑꯩ ꯆꯠꯂꯒꯦ, ꯑꯩ ꯆꯠꯂꯒꯦ" ꯍꯥꯏꯗꯨꯅ ꯃꯌꯥ ꯑꯗꯨꯅ ꯐꯤꯁꯤꯡ ꯑꯗꯣ ꯆꯤꯛꯊꯠꯄ ꯑꯃꯗꯤ ꯃꯍꯥꯛꯄꯨ ꯅꯥꯟꯊꯣꯛꯇꯨꯅ ꯆꯦꯟꯈꯤꯅꯕꯒꯤꯗꯃꯛꯇ ꯊꯔꯣ ꯊꯔꯣ ꯑꯣꯟꯕꯅꯆꯤꯡꯕ ꯀꯌꯥ ꯑꯃ ꯇꯧꯔꯛꯂꯤ꯫ ꯃꯇꯝ ꯑꯗꯨꯗ ꯎꯔꯣꯟ ꯁꯥꯔꯣꯟ ꯇꯨꯝꯊꯔꯨꯔꯕ ꯃꯌꯥꯝ ꯑꯗꯣ ꯃꯃꯤꯠ ꯈꯪꯁꯤꯡ ꯁꯤꯡꯂꯛꯇꯨꯅ ꯗꯕꯨꯡꯒꯤ ꯃꯅꯥꯛꯇ ꯆꯦꯟꯁꯤꯟꯅꯗꯨꯅ ꯃꯍꯥꯛꯄꯨ ꯅꯝꯗꯨꯅ ꯐꯥꯔꯤ꯫ ꯃꯁꯤꯗꯒꯤꯗꯤ ꯃꯌꯥꯝꯁꯨ ꯋꯥꯅꯔꯛꯂꯗꯨꯅ ꯗꯕꯨꯡꯕꯨ ꯐꯤꯅ ꯀꯟꯅ ꯄꯨꯟꯁꯤꯟꯗꯨꯅ ꯑꯗꯨꯃꯛ ꯊꯝꯈ꯭ꯔꯦ꯫ ꯁꯣꯝꯗꯗꯤ ꯗꯕꯨꯡꯗꯣ ꯑꯍꯤꯡ ꯆꯨꯞꯄ ꯂꯥꯎ ꯈꯣꯡꯗꯨꯅ ꯅꯥꯟꯊꯣꯛꯅꯕ ꯁꯨꯔꯨ ꯁꯨꯔꯨ ꯅꯩꯔꯤ, ꯑꯗꯨꯒ ꯃꯨꯔꯨꯝ ꯃꯨꯔꯨꯝ ꯀꯔꯤ ꯀꯔꯤꯅꯣ ꯈꯔꯁꯨ ꯃꯇꯣꯝꯇ ꯄꯪꯁꯣꯟꯗ ꯁꯣꯜꯂꯤ꯫ ꯑꯁꯨꯝꯅ ꯇꯧꯗꯨꯅ ꯍꯧꯖꯤꯛꯇꯤ ꯃꯇꯝ ꯑꯗꯣ ꯍꯧꯈ꯭ꯔꯦ꯫ ꯑꯌꯨꯛꯀꯤ ꯃꯇꯝ ꯑꯣꯏꯁꯤꯜꯂꯛꯄꯗꯣ ꯃꯌꯥꯝ ꯌꯥꯝꯅ ꯋꯥꯅ ꯉꯥꯏꯅꯈꯤꯕꯅꯤ꯫ ꯎꯆꯤꯟ ꯅꯥꯆꯤꯟꯅ ꯑꯌꯨꯛꯀꯤ ꯃꯇꯝ ꯑꯣꯏꯔꯛꯂꯕꯗ ꯑꯃꯥꯏꯕ ꯃꯪꯒꯤ ꯍꯣꯕꯦ ꯍꯣꯕꯦ ꯂꯥꯛꯂꯤ, ꯑꯗꯨꯒ "ꯍꯥꯏ ꯍꯥꯏ ꯍꯥꯏ, ꯑꯉꯥꯡꯒꯤ ꯉꯥꯄ꯭ꯔꯨꯝ ꯍꯥꯏꯕꯗꯨ ꯐꯪꯂꯕ꯭ꯔꯣ?" ꯑꯗꯨꯝꯅ ꯍꯥꯏꯔꯛꯄꯗ ꯗꯕꯨꯡꯒꯤ ꯃꯃꯥ ꯁꯣꯕꯤꯇꯥꯅ, "ꯉꯥꯄ꯭ꯔꯨꯝꯗꯣ ꯊꯤꯕ ꯆꯠꯈ꯭ꯔꯦ, ꯑꯌꯨꯛꯅꯤꯅ ꯁꯣꯏꯗꯅ ꯐꯪꯉꯛꯀꯅꯤ" ꯑꯗꯨꯝꯅ ꯍꯥꯏꯕꯗꯒꯤ ꯑꯃꯥꯏꯕ ꯃꯪꯒꯤꯅ, "ꯍꯧꯖꯤꯛ ꯊꯤꯟꯊꯕ ꯌꯥꯕ ꯅꯠꯇ꯭ꯔꯦ, ꯈꯔ ꯊꯨꯅ ꯄꯨꯔꯛꯅꯕ ꯇꯧ, ꯑꯉꯥꯡ ꯑꯁꯤ ꯁꯣꯏꯗꯅ ꯋꯥꯃꯟꯗꯅ ꯁꯤꯕ ꯇꯥꯔꯦ" ꯍꯥꯏꯔꯛꯄꯗꯒꯤ ꯁꯣꯕꯤꯇꯥꯅ ꯍꯦꯟꯅ ꯄꯥꯈꯠꯈ꯭ꯔꯦ꯫ ꯃꯁꯤꯗꯒꯤꯗꯤ ꯒꯨꯅꯗꯣ ꯉꯥꯄ꯭ꯔꯨꯝ ꯑꯃ ꯐꯪꯂꯦ ꯍꯥꯏꯗꯨꯅ ꯃꯍꯥꯛ ꯍꯣꯕꯦ ꯍꯣꯕꯦ ꯂꯥꯛꯂꯤ꯫ ꯃꯇꯝ ꯑꯗꯨꯗ ꯑꯃꯥꯏꯕ ꯃꯪꯒꯤꯅ ꯀꯗꯥꯏ ꯀꯗꯥꯏ ꯉꯥꯄ꯭ꯔꯨꯝ ꯑꯗꯨ ꯄꯤꯔꯛꯂꯣ ꯍꯥꯏꯗꯨꯅ ꯃꯍꯥꯛꯀꯤ ꯃꯅꯥꯛꯇ ꯄꯨꯁꯤꯜꯍꯜꯂꯛꯏ꯫ ꯉꯥꯄ꯭ꯔꯨꯝ ꯑꯗꯨ ꯄꯨꯁꯤꯜꯂꯛꯄ ꯑꯗꯨꯗ ꯗꯕꯨꯡꯗꯤ ꯍꯔꯥꯎꯕꯅ ꯑꯃꯨꯛꯇꯣꯏꯕ ꯀꯔꯤꯅꯣꯃ ꯇꯧꯈ꯭ꯔꯦ꯫ ꯅꯣꯛꯄꯒ ꯂꯥꯎꯕꯒ ꯌꯥꯝꯅ ꯀꯤꯅꯤꯡꯉꯥꯏ ꯑꯣꯏꯔꯕ ꯃꯑꯣꯡ ꯑꯃꯁꯨ ꯇꯧꯔꯛꯂꯤ꯫ ꯑꯗꯨꯝꯅ ꯇꯧꯔꯛꯄꯗꯨꯗ ꯑꯃꯥꯏꯕ ꯃꯪꯒꯤꯅ, "ꯍꯥꯏ, ꯆꯠꯂꯨ, ꯆꯠꯂꯨ, ꯂꯥ ꯂꯥꯇꯣꯟ ꯑꯃ ꯍꯦꯛꯂꯛꯎ, ꯑꯗꯨꯒ ꯌꯥꯡꯀꯣꯛ ꯑꯃ ꯄꯨꯊꯣꯔꯛꯎ, ꯑꯗꯨꯒ ꯙꯨꯞ ꯀꯦꯟꯗꯜꯅꯆꯤꯡꯕ ꯈꯔꯁꯨ ꯊꯧꯔꯥꯡ ꯇꯧ" ꯑꯗꯨꯝꯅ ꯍꯥꯏꯔꯛꯄꯗꯒꯤ ꯑꯃꯥꯏꯕ ꯃꯪꯒꯤꯅ ꯍꯥꯏꯔꯤꯕ ꯈꯨꯗꯤꯡꯃꯛ ꯂꯣꯏꯅꯃꯛ ꯊꯧꯔꯥꯡ ꯇꯧꯔꯤ꯫ ꯑꯁꯨꯝꯅ ꯊꯧꯔꯥꯡ ꯇꯧꯕ ꯄꯨꯡꯂꯣꯏ ꯂꯣꯏꯔꯕꯗ ꯑꯃꯥꯏꯕ ꯃꯪꯒꯤꯅ ꯌꯥꯡꯀꯣꯛ ꯑꯗꯨꯗ ꯂꯥ ꯑꯃ ꯍꯥꯞꯂꯦ꯫ ꯂꯥ ꯑꯗꯨꯒꯤ ꯃꯊꯛꯇ ꯉꯥꯄ꯭ꯔꯨꯝ ꯑꯗꯨ ꯍꯥꯞꯇꯨꯅ ꯊꯣꯡꯒꯥꯜꯂꯣꯝꯗ ꯄꯨꯊꯣꯛꯈ꯭ꯔꯦ꯫ ꯃꯇꯧ ꯑꯁꯨꯝꯅ ꯑꯃꯥꯏꯕ ꯃꯪꯒꯤꯅ ꯉꯥꯄ꯭ꯔꯨꯝ ꯑꯗꯨꯕꯨ ꯂꯥꯏ ꯈꯣꯏꯔꯝꯗꯨꯅ ꯀꯣꯟꯊꯣꯡ ꯋꯥꯡꯃꯗ ꯊꯥꯗꯣꯛꯂꯝꯂꯕ ꯃꯇꯨꯡꯗ ꯏꯃꯨꯡꯂꯣꯝꯗ ꯆꯪꯉꯛꯂꯦ꯫ ꯃꯇꯝ ꯑꯗꯨꯗ ꯗꯕꯨꯡꯗꯤ ꯑꯁꯤꯕꯒꯨꯝ ꯐꯗ꯭ꯔꯥꯛ ꯐꯗ꯭ꯔꯥꯛ ꯇꯥꯗꯨꯅ ꯂꯩꯔꯤ꯫ ꯃꯗꯨꯗ ꯁꯣꯕꯤꯇꯥꯅ, "ꯑꯩꯒꯤ ꯏꯆꯥꯅꯨꯄꯥꯁꯦ ꯍꯧꯖꯤꯛ ꯐꯥꯎꯕ ꯋꯥ ꯑꯃꯇ ꯉꯥꯡꯈꯤꯗ꯭ꯔꯤ, ꯀꯔꯤꯅꯣ ꯇꯧꯔꯤꯕꯁꯤꯕꯣ?" ꯍꯥꯏꯗꯨꯅ ꯑꯃꯥꯏꯕ ꯃꯪꯒꯤꯗ ꯍꯪꯉꯤ꯫ ꯃꯇꯝ ꯑꯗꯨꯗ ꯑꯃꯥꯏꯕ ꯃꯪꯒꯤꯅ, "ꯍꯧꯖꯤꯛꯇꯤ ꯀꯔꯤꯁꯨ ꯇꯧꯔꯛꯂꯔꯣꯏ, ꯑꯩꯅ ꯂꯩꯇꯥꯏꯅꯈ꯭ꯔꯕꯅꯤ꯫ ꯏꯁꯤꯡ ꯑꯁꯦꯡꯕ ꯈꯔ ꯄꯨꯔꯛꯎ" ꯍꯥꯏꯕꯗꯒꯤ ꯏꯁꯤꯡ ꯑꯁꯦꯡꯕ ꯈꯔ ꯄꯨꯔꯛꯂꯦ꯫ ꯑꯗꯨꯒ ꯇꯥꯏꯔꯦꯟ ꯃꯅꯥ ꯈꯔ ꯄꯨꯔꯛꯎ ꯍꯥꯏꯕꯗꯒꯤ ꯇꯥꯏꯔꯦꯟ ꯃꯅꯥꯁꯨ ꯄꯨꯔꯛꯂꯦ꯫ ꯑꯗꯨꯒ ꯏꯁꯤꯡ ꯑꯗꯨꯗ ꯂꯩꯋꯥ ꯈꯔ ꯁꯣꯜꯂꯒ ꯇꯥꯏꯔꯦꯟ ꯃꯅꯥꯗꯨ ꯎꯂꯨꯞꯄꯒ ꯗꯕꯨꯡꯗ ꯈꯤꯛ ꯈꯤꯛ ꯈꯤꯛꯊꯔꯤ꯫ ꯑꯗꯨꯝꯅ ꯈꯤꯛꯊꯔꯕꯒꯤ ꯇꯨꯡꯗ ꯏꯁꯤꯡ ꯈꯔꯁꯨ ꯗꯕꯨꯡꯗ ꯄꯤꯊꯛꯄꯤꯔꯦ꯫ ꯗꯕꯨꯡꯗꯣ ꯍꯧꯖꯤꯛꯇꯤ ꯒ꯭ꯌꯥꯟ ꯈꯔ ꯂꯥꯛꯑꯦ, ꯑꯗꯨꯕꯨ ꯃꯁꯥꯗꯣ ꯌꯥꯝꯅ ꯋꯥꯏ ꯆꯣꯛꯊꯩ ꯍꯥꯏꯗꯨꯅ ꯇꯨꯃꯤꯟꯅ ꯑꯗꯨꯃꯛ ꯂꯩꯔꯤ꯫ ꯃꯁꯤꯗꯒꯤꯗꯤ ꯑꯃꯥꯏꯕ ꯃꯪꯒꯤꯅ ꯃꯍꯥꯛ ꯍꯧꯖꯤꯛ ꯀꯩꯁꯨ ꯇꯧꯔꯛꯂꯔꯣꯏ, ꯃꯁꯥ ꯑꯁꯦ ꯀꯟꯈꯠꯂꯛꯂꯕ ꯃꯇꯝꯗ ꯀꯩꯁꯨꯝꯇ ꯇꯧꯔꯔꯣꯏ, ꯃꯥꯅ ꯀꯟꯈꯠꯂꯛꯂꯕꯒꯤ ꯃꯇꯨꯡꯗ ꯑꯩꯅ ꯁꯣꯜꯂꯝꯂꯤꯕ ꯏꯁꯤꯡꯁꯦ ꯈꯖꯤꯛ ꯈꯖꯤꯛ ꯄꯤꯊꯛꯄꯤꯌꯨ ꯍꯥꯏꯔꯝꯂꯒ ꯑꯃꯥꯏꯕ ꯃꯪꯒꯤꯗꯣ ꯃꯌꯨꯝꯂꯣꯝꯗ ꯆꯠꯈ꯭ꯔꯦ꯫ ꯃꯁꯤꯒꯤ ꯃꯇꯨꯡ ꯅꯨꯃꯤꯠ ꯅꯤꯅꯤ ꯍꯨꯝꯅꯤ ꯍꯧꯈ꯭ꯔꯕꯒꯤ ꯇꯨꯡꯗ ꯗꯕꯨꯡꯁꯨ ꯇꯞꯅ ꯇꯞꯅ ꯐꯒꯠꯂꯛꯇꯨꯅ ꯃꯍꯧꯁꯥꯒꯤ ꯄꯨꯟꯁꯤꯗ ꯍꯟꯖꯤꯟꯈꯤ꯫ ꯍꯥꯏꯔꯤꯕ ꯅꯨꯃꯤꯠ ꯑꯁꯤꯗꯒꯤ ꯁꯣꯕꯤꯇꯥꯅ ꯃꯍꯥꯛꯀꯤ ꯃꯆꯥꯅꯨꯄꯥ ꯗꯕꯨꯡꯕꯨ ꯃꯁꯥ ꯈꯖꯤꯛꯇꯪ ꯅꯨꯡꯉꯥꯏꯇꯦ ꯍꯥꯏꯔꯕꯗꯤ ꯁ꯭ꯀꯨꯜ ꯆꯠꯍꯟꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫